ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯔꯤꯄꯣꯔꯇꯔꯁꯇ ꯇꯔꯥꯝꯅ ꯑꯣꯛꯆꯔꯤ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯄꯣꯔꯣꯝꯄꯥꯠ ꯄꯨꯂꯤꯁ ꯁ꯭ꯇꯦꯁꯟꯅ ꯀꯣꯟꯕ ꯅꯣꯡꯃꯩꯕꯨꯡ ꯔꯥꯖꯕꯥꯔꯤꯗ ꯂꯩꯕ ꯅꯣꯡꯊꯣꯝꯕꯝ ꯃꯨꯅꯤꯟꯗ꯭ꯔꯣ, ꯆꯍꯤ 56, ꯑꯄꯣꯛꯄꯒꯤ ꯃꯃꯤꯡ ꯅꯣꯡꯊꯣꯝꯕꯝ ꯁꯃꯨꯒꯤ ꯌꯨꯝꯒꯤ ꯒꯦꯠꯇ ꯁꯛꯇꯤ ꯂꯩꯔꯕ ꯔꯤꯃꯣꯠ ꯀꯟꯇ꯭ꯔꯣꯜ IED ꯑꯃ ꯊꯝꯂꯝꯂꯦ ꯍꯥꯏꯔꯤ꯫ ꯕꯣꯝ ꯑꯗꯨ ꯉꯁꯤ ꯑꯌꯨꯛ ꯄꯨꯡ 6ꯀ ꯃꯤꯅꯤꯠ 50ꯔꯣꯝ ꯆꯠꯄ ꯑꯗꯨꯋꯥꯏꯗ ꯊꯦꯡꯅꯔꯛꯈꯤꯕꯅꯤ ꯍꯥꯏꯔꯤ꯫ ꯃꯅꯤꯄꯨꯔ ꯄꯨꯂꯤꯁꯀꯤ ꯕꯣꯝ ꯗꯤꯁꯄꯣꯖꯦꯜ ꯇꯤꯝ ꯑꯃꯅ ꯍꯥꯏꯔꯤꯕ ꯕꯣꯝ ꯑꯗꯨ ꯉꯁꯤꯒꯤ ꯑꯌꯨꯛ ꯄꯨꯡ 8ꯒ ꯃꯤꯅꯤꯠ 44ꯔꯣꯝ ꯆꯠꯄ ꯑꯗꯨꯋꯥꯏꯗ ꯇꯦꯛꯇ ꯀꯥꯏꯗꯅ ꯗꯤꯁꯄꯣꯖ ꯇꯧꯔꯕ ꯃꯇꯨꯡꯗ ꯕꯣꯝꯒꯤ ꯃꯆꯥꯛ ꯑꯗꯨ ꯄꯣꯔꯣꯝꯄꯥꯠ ꯄꯨꯂꯤꯁ ꯁ꯭ꯇꯦꯁꯟꯅ ꯁꯤꯖ ꯇꯧꯈ꯭ꯔꯦ ꯍꯥꯏꯔꯤ꯫ ꯍꯧꯖꯤꯛ ꯐꯥꯎꯕꯒꯤ ꯑꯣꯏꯅ ꯕꯣꯝ ꯑꯗꯨ ꯀꯅꯥꯅ ꯑꯃꯗꯤ ꯀꯔꯤꯒꯤꯗꯃꯛ ꯅꯣꯡꯊꯣꯝꯕꯝ ꯃꯨꯅꯤꯟꯗ꯭ꯔꯣꯒꯤ ꯌꯨꯝꯒꯤ ꯒꯦꯠꯇ ꯊꯝꯂꯝꯕꯅꯣ ꯍꯥꯏꯕ ꯆꯞ ꯆꯥꯅ ꯈꯪꯕ ꯉꯝꯗ꯭ꯔꯤ꯫